ꯑꯉꯥꯡꯒꯤ ꯅꯃꯥꯗ ꯑꯩꯈꯣꯏꯁꯨ ꯂꯣꯏ ꯌꯥꯎꯔꯒꯦ꯫ ꯖꯦꯅꯤꯇꯥ ꯂꯥꯏꯚ ꯇꯧꯔꯤꯅꯦ꯫ ꯑꯉꯥꯡ ꯁꯥꯟꯅꯕ ꯂꯥꯛꯄꯗꯣ꯫ ꯐꯦꯁꯕꯨꯛꯂꯣ, ꯌꯨꯇ꯭ꯌꯨꯕꯂꯣ? ꯌꯨꯇ꯭ꯌꯨꯕꯅꯦ, ꯁꯣꯅꯤꯌꯥ ꯍꯥꯏ꯫ ꯌꯨꯇ꯭ꯌꯨꯕꯇꯁꯨ ꯂꯥꯏꯚ ꯇꯧ꯫ ꯑꯣ꯫ ꯌꯨꯇ꯭ꯌꯨꯕꯇꯁꯨ ꯂꯥꯏꯚ ꯇꯧꯕ ꯌꯥꯕ꯭ꯔꯥ ꯍꯥꯏꯁꯦ? ꯈꯪꯉꯝꯅꯤ, ꯑꯩꯈꯣꯏꯗꯤ ꯈꯪꯗꯕꯅꯤꯅ꯫ ꯃꯥꯅꯦ, ꯌꯨꯇ꯭ꯌꯨꯕꯇ ꯂꯥꯏꯚ ꯇꯧꯕ ꯌꯥꯏ꯫ ꯑꯩꯈꯣꯏꯗꯤ ꯈꯪꯖꯗꯦꯗ꯫ ꯈꯛꯇꯅꯤ꯫ ꯒ꯭ꯔꯦꯁꯤ, ꯍꯥꯏ ꯃꯌꯥꯝ ꯍꯥꯏ꯫ ꯄꯣꯄꯤ, ꯍꯥꯏ ꯃꯌꯥꯝ ꯍꯥꯏꯌꯣ꯫ ꯅꯪꯒꯅꯦ, ꯀꯩꯅꯣ, ꯃꯦꯗꯂꯥꯏꯟꯒ ꯑꯃꯠꯇꯅꯦ꯫ ꯍꯥꯏ ꯃꯌꯥꯝ꯫ ꯃꯤ ꯃꯌꯥꯝꯁꯦ ꯁꯤꯒꯤ ꯉꯁꯥꯏꯗꯩ ꯃꯤꯅꯤꯠ 10ꯃꯨꯛ ꯁꯨꯔꯦꯕ ꯂꯦꯞꯄꯤꯁꯦ꯫ ꯅꯣꯏ ꯁꯦꯂꯦꯕ꯭ꯔꯤꯇꯤ ꯃꯌꯥꯝ ꯂꯥꯏꯚꯀ ꯇꯧꯗ꯭ꯔꯗꯤ ꯑꯗꯨꯅꯦ ꯍꯥꯏꯁꯦ꯫ ꯑꯗꯨꯅꯦ ꯃꯤ꯫ ꯑꯩꯈꯣꯏ ꯁꯦꯂꯦꯕ꯭ꯔꯤꯇꯤ ꯃꯌꯥꯝꯗꯣ ꯆꯥ ꯊꯛꯃꯤꯟꯅꯁꯦ ꯍꯥꯏꯕ꯭ꯔꯣ? ꯑꯗꯨꯅꯦ, ꯍꯣꯔꯦꯟ ꯀꯩꯅꯣ ꯇꯧꯔꯒꯦ, ꯐꯣꯟ ꯇꯧꯔ ꯀꯧꯈ꯭ꯔꯒꯦ꯫ ꯆꯥ ꯊꯛꯃꯤꯟꯅꯁꯦꯅ꯫ ꯖꯤꯖꯨꯁꯤꯅꯦ ꯊꯣꯛꯂꯛ ꯊꯦꯡꯅꯁꯦꯅ꯫ ꯑꯩꯈꯣꯏꯅ ꯇꯣꯡꯗꯣꯏ ꯍꯤꯁꯦ ꯀꯩꯅꯣ? ꯃꯣꯏꯅ ꯂꯦꯟ ꯍꯥꯏꯁꯦ ꯀꯩꯅꯣꯝ ꯂꯦꯟ ꯍꯥꯏꯁꯦ? ꯈꯪꯗꯦ ꯀꯔꯤꯅꯣ, ꯃꯤꯅꯤꯠ 10ꯗꯩ ꯁꯨꯔꯦ꯫ ꯁꯤꯁꯦ ꯇꯣꯡꯗꯣꯏꯁꯦ꯫ ꯀꯔꯝꯕꯅꯣ? ꯁꯤ ꯃꯥꯜꯂꯦ꯫ ꯁꯤꯁꯦ, ꯁꯤꯁꯦ꯫ ꯀꯩ ꯃꯃꯤꯡꯅꯣ? ꯍꯥ? ꯀꯩꯒꯤꯅꯣ? ꯀꯅꯥ ꯀꯅꯥ ꯐꯨꯅꯔꯒꯦ? What happened? What happened? ꯊꯦꯡꯅ, ꯊꯦꯡꯅ, what happened? ꯉꯥꯛꯇꯪ ꯉꯥꯏꯔꯤꯉꯩꯁꯤꯗ ꯑꯃꯨꯛ ꯐꯨꯅꯔꯛꯑꯦꯕ ꯇꯧꯔꯤꯁꯦ꯫ ꯑꯩꯈꯣꯏꯁꯦ ꯃꯌꯥꯝ ꯍꯧꯖꯤꯛꯅꯦ ꯗꯤꯖꯅꯤꯂꯦꯟꯗ ꯂꯩꯀꯣ꯫ ꯑꯗꯨ ꯂꯥꯏꯟ ꯂꯦꯞꯄꯤ ꯑꯉꯥꯡꯒꯤꯗ꯫ ꯍꯧꯖꯤꯛꯁꯦ ꯑꯌꯨꯛꯀꯤ ꯄꯨꯡ 10:30 ꯇꯥꯔꯦ ꯍꯧꯖꯤꯛ ꯁꯤꯗꯩꯗ꯫ 10:30 ꯇꯥꯔꯕꯣ? 10:30 ꯇꯥꯔꯦ꯫ ꯉꯁꯥꯏꯗꯩ ꯊꯣꯛꯂꯛꯄꯗ ꯑꯝꯇ, ꯑꯃꯈꯛꯇꯪ ꯈꯛ ꯉꯥꯏꯔꯤꯕ, ꯑꯝꯇ ꯇꯣꯡꯗꯦ, 10:30 ꯇꯥꯈ꯭ꯔꯦ꯫ 10:30 ꯍꯦꯟꯈ꯭ꯔꯦ꯫ ꯑꯩ ꯁ꯭ꯂꯤꯄꯤꯡ ꯕ꯭ꯌꯨꯇꯤ ꯆꯠꯂꯨꯔꯦ ꯀꯩꯅꯣ꯫ ꯍꯥ?